ꯈꯪꯂꯝꯂꯕꯗꯤ ꯉꯥꯏꯔꯝꯂꯣꯏ ꯑꯩꯁꯨ ꯋꯥꯅ ꯅꯪꯕꯨ꯫ ꯊꯦꯡꯅꯁꯤ ꯍꯥꯏꯕ ꯃꯐꯝꯗꯨꯗ꯫ ꯆꯥꯛ ꯂꯣꯏꯔꯕꯣ? ꯂꯣꯏꯔꯦ, ꯂꯣꯏꯔꯦ, ꯂꯣꯏꯖꯔꯦ, ꯂꯣꯏꯖꯔꯦ꯫ ꯅꯪꯅꯕ ꯑꯩꯁꯨ ꯍꯣꯠꯅꯔꯤꯕ꯫ ꯃꯑꯣꯡ ꯇꯥꯕꯅꯤꯗ꯫ ꯇꯥꯔꯦ, ꯃꯑꯣꯡ ꯌꯥꯝ ꯇꯥꯔꯦ꯫ ꯇꯥꯔꯦ, ꯏꯟꯖꯥꯡꯗꯣ꯫ ꯃꯥꯏꯔꯦꯟ ꯊꯣꯡꯉꯤ꯫ ꯅꯪ ꯈꯪꯉꯤ ꯅꯠꯇ꯭ꯔꯣ ꯑꯩ ꯃꯥꯏꯔꯦꯟ ꯊꯣꯡꯕ ꯆꯥꯗꯦ ꯍꯥꯏꯁꯦ? ꯈꯪ ꯈꯪꯅ ꯅꯪꯅ ꯃꯥꯏꯔꯦꯟ ꯊꯣꯡꯉꯤꯁꯦ ꯀꯩꯒꯤꯅꯣꯕ? ꯉꯥꯏꯈꯣꯅꯦ, ꯃꯥꯏꯔꯦꯟꯁꯤꯕꯨ ꯃꯤ ꯆꯥꯟꯅꯗꯕ ꯄꯣꯠꯂꯕ? ꯅꯪꯅ ꯐꯔꯦ, ꯅꯪꯅ ꯄꯤꯛꯏꯉꯩꯗꯤ ꯃꯥꯏꯔꯦꯟ ꯆꯥꯔꯛꯇꯦ ꯍꯥꯏꯕ꯫ ꯍꯧꯖꯤꯛꯇꯤ ꯅꯇꯨ ꯊꯤꯗꯅ ꯍꯅꯨ ꯐꯔꯦ, ꯃꯥꯏꯔꯦꯟ ꯆꯥꯕ ꯌꯥꯔꯦ ꯀꯩꯅꯣ꯫ ꯏꯕꯦꯝꯃ, ꯅꯪꯅꯦ ꯂꯣꯏ ꯍꯦꯛ ꯆꯥꯎ꯫ ꯈꯥꯡꯗꯣ ꯂꯣꯏ ꯆꯥꯎ꯫ 哎呦我的妈！